ꯈꯣꯡꯗ꯭ꯔꯨꯝ ꯇꯨ꯫ ꯃꯌꯥꯝ ꯄꯨꯝꯅꯃꯛ ꯒꯨꯗ ꯃꯣꯔꯅꯤꯡ꯫ ꯑꯗꯣ ꯑꯩꯒꯤ ꯃꯁꯛꯁꯦ ꯏꯒꯅꯣꯔ ꯇꯧꯕꯤꯌꯨ꯫ ꯑꯗꯣ ꯌꯥꯝꯅ ꯀꯩꯁꯨꯝ ꯀꯦꯗ꯭ꯔꯗꯤ ꯌꯦꯡꯕ ꯌꯥꯔꯝꯃꯣꯏ ꯀꯥꯏꯅ꯫ ꯑꯗꯣ ꯌꯦꯡꯕꯕꯨꯗꯤ ꯑꯗꯨꯝ ꯌꯥꯏꯌꯦ꯫ ꯑꯗꯣ ꯈꯪꯗꯦ, ꯑꯩꯒꯤ ꯃꯃꯤꯠꯇꯗꯤ ꯑꯗꯨꯝ ꯌꯦꯡꯕ ꯌꯥꯏ, ꯅꯣꯏ ꯃꯃꯤꯠꯇꯅ ꯀꯃꯥꯏꯅ ꯇꯧꯔꯤꯕ? ꯕ꯭ꯔꯦꯛꯐꯥꯁꯁꯦ ꯇꯟ ꯑꯣꯏꯅ ꯇꯧꯔꯦ꯫ ꯑꯗꯩ ꯆꯥꯛꯁꯨ ꯊꯣꯡꯕꯗꯤ ꯂꯣꯏꯔꯦ꯫ ꯑꯗꯣ ꯀꯔꯝꯕ ꯆꯥꯁꯤꯒꯦ ꯈꯪꯗꯦ꯫ ꯏꯅꯦꯝꯕꯣꯛꯀ ꯑꯩꯈꯣꯏꯕꯥꯅꯤ ꯆꯥꯔꯨꯔꯅꯤ꯫ ꯑꯗꯣ ꯂꯥꯛꯑꯣ ꯃꯌꯥꯝ, ꯉꯁꯤꯒꯤ ꯑꯩꯒꯤ ꯀꯩꯀꯩ ꯇꯧꯕꯁꯤꯡꯗꯣ ꯃꯌꯥꯝꯗ ꯎꯠꯂꯛꯑꯒꯦ꯫ ꯌꯦꯡꯉꯨꯔꯁꯤ꯫ ꯑꯗꯣ ꯑꯩ ꯁꯤꯗꯩꯁꯨ ꯂꯩꯔꯦ ꯀꯥꯡꯉꯧ꯫ ꯏꯅꯦꯝꯕꯣꯛ, ꯅꯪ ꯆꯥꯛ ꯆꯥꯔꯣꯏꯗ꯭ꯔꯣ? ꯀꯥꯡꯉꯧꯁꯤꯒꯁꯨ ꯆꯥꯕ ꯌꯥꯅꯤ꯫ ꯉꯁꯥꯏꯉꯩ ꯁꯤꯗ ꯊꯝꯃꯦꯕ, ꯉꯥꯏꯍꯥꯛꯇꯪ ꯂꯧꯊꯣꯔꯛꯄꯁꯤꯒꯅꯦ ꯀꯜꯂꯤꯕ꯫ ꯍꯧꯖꯤꯛ ꯑꯩ ꯆꯥꯏꯁꯤꯅꯤ꯫ ꯑꯗꯨꯗꯨꯒ ꯉꯁꯤꯒꯤ ꯑꯣꯏꯕ ꯃꯈꯜ ꯃꯊꯪ ꯃꯊꯪꯗꯣ ꯃꯌꯥꯝꯗ ꯎꯠꯆꯔꯛꯀꯦ꯫ ꯇꯧꯔꯤꯁꯦ ꯌꯦꯡꯉꯨ꯫ ꯃꯃꯥꯏꯒꯁꯦ ꯈꯨꯝꯖꯤꯜꯂ ꯈꯨꯝꯖꯤꯜꯂ ꯆꯠꯂꯤ꯫ ꯑꯗꯣ ꯃꯌꯥꯝ, ꯑꯩꯒꯤ ꯐꯤꯔꯣꯟ ꯈꯔ ꯑꯃꯨꯛ ꯍꯧꯖꯤꯛ ꯁꯨꯗꯣꯛꯑꯅꯤ꯫ ꯐꯤ ꯁꯨꯕ ꯂꯣꯏꯔꯕ ꯃꯇꯨꯡꯗ ꯑꯩ ꯍꯧꯖꯤꯛ ꯑꯃꯨꯛ ꯈꯔ ꯀꯦꯊꯔꯅꯤ꯫ ꯑꯗꯨ ꯃꯌꯥꯝ, ꯑꯩ ꯍꯧꯖꯤꯛ ꯀꯦꯅ ꯃꯃꯥꯏ ꯈꯔ ꯀꯦꯅ ꯂꯣꯏꯔꯦ꯫ ꯍꯧꯖꯤꯛꯁꯦ ꯑꯩ ꯍꯤꯡꯒꯣꯜꯗ ꯆꯠꯀꯅꯤ, ꯑꯗꯨꯒ ꯍꯤꯡꯒꯣꯜꯗꯒꯤ ꯍꯤꯟꯖꯥꯡ ꯅꯥꯄꯤ ꯊꯤꯔꯨꯒꯦ꯫ ꯑꯗꯨ ꯂꯣꯏꯔꯒ 12ꯒꯤ, ꯑꯗꯨ ꯂꯣꯏꯔꯒ ꯂꯟꯆꯁꯦ ꯊꯣꯡꯒꯦꯕꯀꯣ ꯃꯌꯥꯝ꯫ ꯑꯗꯣ ꯂꯥꯛꯑꯣ ꯃꯌꯥꯝ, ꯆꯠꯂꯁꯤ, ꯑꯩꯈꯣꯏꯒꯤ ꯍꯤꯡꯒꯣꯜ ꯌꯦꯡꯍꯜꯂꯛꯑꯒꯦ, ꯑꯗꯨꯒ ꯑꯩꯈꯣꯏꯒꯤ ꯍꯤꯡꯒꯣꯜꯗꯒꯤ ꯍꯤꯟꯖꯥꯡ ꯅꯥꯄꯤ ꯊꯤꯔꯨꯔꯁꯤ ꯂꯥꯛꯑꯣ ꯃꯌꯥꯝ꯫ ꯑꯗꯣ ꯃꯌꯥꯝ, ꯌꯨꯝꯗ ꯑꯗꯨꯝ ꯂꯩꯕꯅꯤꯅ ꯐꯤ ꯐꯖꯕꯒ ꯀꯩꯁꯨꯝ ꯁꯦꯠꯇ꯭ꯔꯦ, ꯑꯗꯨꯝ ꯌꯨꯝꯒꯤ ꯑꯣꯏꯕ ꯐꯤꯔꯣꯟꯁꯤꯡꯁꯤꯅꯤ꯫ ꯑꯗꯣ ꯃꯌꯥꯝ ꯀꯣꯃꯦꯟꯗ ꯐꯠꯇꯕ ꯄꯤꯕꯤꯔꯛꯀꯅꯨ꯫ ꯑꯗ ꯂꯥꯛꯑꯣ ꯆꯠꯂꯁꯤ꯫ ꯁꯤꯁꯦ ꯑꯩꯈꯣꯏ ꯅꯦꯅꯦꯅꯁꯨ ꯀꯩꯅꯣ ꯇꯧꯅꯤ ꯍꯥꯏꯕꯀꯣ, ꯍꯤꯟꯖꯥꯡ ꯊꯤꯜꯂꯛꯀꯅꯤ ꯍꯥꯏꯅ꯫ ꯑꯩꯈꯣꯏꯅꯁꯨ, ꯑꯩꯈꯣꯏꯒꯤꯁꯨ ꯍꯤꯟꯖꯥꯡ ꯄꯤꯈꯤꯒꯦ ꯇꯧꯕꯅꯦ꯫ ꯑꯍꯥꯟꯕꯗ ꯑꯩ ꯊꯨꯝꯕꯣꯛ ꯌꯦꯡꯈꯤꯒꯦ꯫ ꯊꯨꯝꯕꯣꯛ ꯀꯥꯏ ꯆꯠꯈ꯭ꯔꯦ? ꯑꯗꯣ ꯃꯌꯥꯝ, ꯑꯩꯒꯤ ꯊꯨꯝꯕꯣꯛꯁꯦ ꯁꯤꯗ ꯂꯩꯔꯦ꯫ ꯁꯤꯁꯦ ꯑꯩꯈꯣꯏ ꯀꯩꯅꯣ ꯇꯧꯈꯤꯕꯩꯅꯦ, ꯍꯋꯥꯏꯖꯥꯠ ꯉꯥꯟꯕꯗ ꯆꯥꯛꯊꯣꯛꯈꯤꯕꯅꯤ꯫ ꯑꯗꯣ ꯂꯥꯛꯑꯣ, ꯑꯩ ꯍꯧꯖꯤꯛ ꯊꯨꯝꯕꯣꯛꯁꯤ ꯄꯥꯏꯔꯒꯦ꯫ ꯅꯤꯝꯕꯣ, ꯑꯩ ꯍꯤꯡꯒꯣꯜꯗ ꯏꯟꯖꯥꯡ ꯅꯥꯄꯤ ꯊꯤꯔꯨꯒꯦ, ꯑꯗꯨꯒ ꯑꯩꯈꯣꯏꯒꯤ ꯕꯥꯔꯣꯒꯤ ꯏꯟꯖꯥꯡꯗꯣ ꯊꯣꯡꯒꯦ꯫ ꯂꯩꯔꯦ꯫ ꯁꯤꯗ ꯂꯩꯔꯦ ꯑꯩꯈꯣꯏꯒꯤ ꯍꯤꯡꯒꯣꯜ꯫ ꯑꯩꯈꯣꯏꯒꯤ ꯍꯤꯡꯒꯣꯜꯁꯤꯡꯗꯣ ꯃꯊꯪ ꯃꯊꯪ ꯎꯠꯂꯛꯀꯦ꯫ ꯁꯤꯗ ꯂꯩꯔꯦ ꯈꯥꯃꯦꯟ ꯑꯁꯤꯟꯕꯤ꯫ ꯑꯗꯣ ꯁꯤꯗꯤ ꯍꯧꯖꯤꯛ ꯀꯩꯅꯣ ꯇꯧꯗ꯭ꯔꯤ, ꯄꯥꯟꯗ꯭ꯔꯤ ꯑꯃꯐꯥꯎ꯫ ꯑꯩꯅ ꯑꯍꯥꯟꯕꯗ ꯇꯧꯗꯣꯏꯁꯦ ꯀꯣꯂꯤ ꯍꯋꯥꯏ꯫ ꯀꯣꯂꯤ ꯍꯋꯥꯏꯁꯦ, ꯁꯤꯁꯦ ꯀꯩꯅꯣꯅꯤ, ꯑꯣꯜꯀꯣꯕꯤ꯫ ꯃꯇꯨꯝ ꯇꯥꯁꯟꯗ꯭ꯔꯤꯗꯨ꯫ ꯇ ꯂꯩꯔꯦꯗꯅ ꯄꯔꯦꯡ꯫ ꯑꯗꯨꯒ ꯁꯤꯁꯤꯡꯁꯤꯅ ꯀꯨꯂꯨꯍꯥꯏ ꯅꯠꯇꯅꯤ꯫ ꯁꯤ ꯀꯨꯂꯨꯍꯥꯏꯁꯦ, ꯃꯨꯟꯗ꯭ꯔꯤꯕ ꯀꯨꯂꯨꯍꯥꯏꯁꯦ, ꯍꯤꯟꯖꯥꯡꯗ ꯍꯥꯞꯄ ꯍꯥꯎꯋꯦꯕꯀꯣ꯫ ꯑꯗꯨꯅ ꯑꯩ ꯃꯨꯟꯗ꯭ꯔꯤꯕ ꯀꯨꯂꯨꯍꯥꯏꯁꯦ ꯈꯔ ꯍꯦꯛꯀꯦ꯫ ꯑꯣ, ꯑꯣ, ꯁꯤꯁꯦ ꯃꯊꯟꯇꯅꯦ, ꯂꯤ ꯂꯤꯗꯅꯅꯦ, ꯀꯩꯅꯣ ꯇꯧꯔꯦꯕ꯫ ꯁꯤꯁꯦ ꯂꯤ ꯂꯤꯗꯅꯅꯦ ꯃꯈꯥꯗ ꯇꯥꯔꯒꯅꯦ, ꯂꯩꯕꯥꯛꯇ ꯇꯥꯔꯒ ꯍꯦꯛꯇ ꯄꯨꯝ ꯄꯨꯝꯅ ꯃꯥꯡꯉꯦ꯫ ꯑꯗꯨꯅ ꯑꯩꯈꯣꯏ ꯅꯧꯔꯤꯉꯩꯗ ꯍꯦꯛꯇꯣꯛꯑꯦ꯫ ꯀꯩꯒꯤꯅꯣ ꯍꯥꯏꯕꯗ, ꯀꯩꯅꯣ, ꯍꯤꯟꯖꯥꯡ ꯆꯥꯕꯁꯨ ꯌꯥꯅꯕ ꯍꯥꯏꯅ꯫ ꯑꯗꯨꯒ ꯃꯌꯥꯝ, ꯁꯤꯗ ꯂꯩꯔꯤꯁꯤꯅ ꯐꯗꯤꯒꯣꯝ ꯅꯠꯇꯅꯤ꯫ ꯑꯗꯣ ꯃꯌꯥꯝ, ꯑꯩ ꯃꯊꯪ ꯃꯊꯪ ꯎꯠꯂꯛꯑꯒꯦ꯫ ꯍꯧꯖꯤꯛ ꯐꯗꯤꯒꯣꯝ ꯍꯦꯛꯏꯁꯤꯅ ꯑꯩꯅ ꯍꯣꯔꯦꯟ ꯍꯤꯟꯖꯥꯡꯗ ꯍꯥꯞꯅꯕꯒꯤꯅꯤ꯫ ꯑꯗꯣ ꯉꯁꯤꯒꯤ ꯍꯤꯟꯖꯥꯡꯒꯤꯗꯤ ꯑꯩ ꯍꯦꯛꯑꯦꯕꯀꯣ ꯈꯔ꯫ ꯑꯗꯣ ꯃꯌꯥꯝ, ꯁꯤꯗ ꯂꯩꯔꯦ, ꯌꯦꯡꯉꯣ꯫ ꯑꯩ ꯆꯤꯡꯍꯜꯂꯛꯀꯦ꯫ ꯁꯤꯁꯤꯅ ꯈꯣꯡꯗ꯭ꯔꯨꯝ ꯄꯥꯝꯕꯤꯅꯦꯕꯀꯣ, ꯁꯦ ꯈꯣꯡꯗ꯭ꯔꯨꯝ꯫ ꯑꯗꯣ ꯈꯣꯡꯗ꯭ꯔꯨꯝ ꯄꯥꯝꯕꯤꯁꯦ ꯑꯩꯈꯣꯏꯒꯤ ꯄꯥꯟꯕꯅꯤ꯫ ꯑꯥꯗ ꯑꯃ ꯂꯩꯔꯦ, ꯎꯕ꯭ꯔꯥ? ꯇꯨꯁꯦ, ꯁꯤꯗ ꯑꯃ ꯄꯥꯜꯂꯦ꯫ ꯃꯌꯥꯝ ꯄꯥꯜꯂꯝꯃꯦꯕꯀꯣ, ꯑꯗꯣ ꯍꯧꯖꯤꯛꯇꯤ ꯂꯣꯏꯈꯔꯦ꯫ ꯁꯤꯁꯤꯡꯁꯦ ꯀꯩꯅꯣ ꯅꯠꯇꯅꯤ, ꯁꯦ ꯐꯗꯤꯒꯣꯝ ꯅꯠꯇꯅꯤ꯫ ꯁꯦ ꯄꯤꯛꯏ ꯁꯤꯁꯤꯡꯁꯤꯗꯤ꯫ ꯑꯗꯨꯒ ꯁꯤꯗ ꯌꯦꯡꯉꯣ꯫ ꯑꯩꯈꯣꯏꯒꯤ ꯀꯨꯝꯕ꯭ꯔꯥꯁꯨ ꯄꯥꯜꯂꯦꯕꯀꯣ, ꯀꯨꯝꯕ꯭ꯔꯥ ꯍꯥꯏ ꯈꯣꯡꯗ꯭ꯔꯨꯝꯁꯨ꯫ ꯈꯣꯡꯗ꯭ꯔꯨꯝ ꯇꯨ꯫ ꯁꯤꯗ ꯑꯃ ꯄꯥꯜꯂꯦ, ꯁꯤꯗ ꯑꯃ ꯄꯥꯜꯂꯦ꯫ ꯃꯈꯨꯠ ꯊꯤꯟꯕ ꯌꯥꯗꯦ, ꯈꯨꯗꯣꯝꯕꯤ ꯊꯤꯜꯂꯗꯤ ꯄꯨꯝꯃꯤ ꯍꯥꯏ ꯁꯤꯁꯦ꯫ ꯑꯗꯣ ꯑꯗꯨꯅ ꯁꯤꯗ ꯍꯪꯒꯥꯝ ꯃꯌꯥꯝ ꯑꯃ ꯂꯩꯔꯦ꯫ ꯑꯗꯒꯤ ꯁꯣꯝꯗꯅ ꯎꯔꯤ ꯀꯔꯤ ꯀꯔꯥ ꯌꯥꯝꯈ꯭ꯔꯦ, ꯌꯥꯝꯈ꯭ꯔꯦ꯫ ꯁꯤꯗꯁꯨ ꯑꯃ ꯄꯥꯜꯂꯦ, ꯌꯥꯝꯃꯦꯕꯀꯣ꯫ ꯑꯗꯣ ꯐꯔꯦ, ꯍꯧꯖꯤꯛꯀꯤꯗꯤ ꯁꯤꯇꯪ ꯌꯦꯡꯍꯜꯂꯒꯦ꯫ ꯑꯩ ꯆꯥꯛ ꯊꯣꯡꯕ ꯊꯦꯡꯈ꯭ꯔꯦ꯫ ꯁꯤ ꯏꯟꯖꯥꯡ ꯅꯥꯄꯤꯁꯨ ꯄꯨꯔꯛꯑꯦꯗꯅ, ꯑꯩ ꯍꯧꯖꯤꯛ ꯆꯥꯛ ꯊꯣꯡꯉꯨꯔꯅꯤ ꯃꯌꯥꯝ꯫ ꯍꯧꯖꯤꯛ ꯊꯦꯡꯈ꯭ꯔꯦ, ꯊꯦꯡꯈ꯭ꯔꯦ꯫ ꯑꯗꯨꯅ ꯁꯤꯒꯤ ꯊꯣꯡꯉꯨꯔꯒꯦ ꯑꯗꯨꯝ꯫ ꯑꯗꯣ ꯁꯤꯗꯁꯨ ꯂꯩꯔꯦ꯫ ꯁꯤꯅ ꯀꯩ ꯇꯧꯁꯤꯒꯦꯗꯤ ꯈꯪꯗ꯭ꯔꯤꯕꯀꯣ꯫ ꯑꯗꯣ ꯑꯩꯅ ꯍꯧꯖꯤꯛ ꯍꯦꯛꯂꯛꯄꯁꯤꯒ, ꯑꯗꯨꯒ ꯃꯌꯥꯝ ꯌꯦꯡꯉꯁꯤ ꯀꯩꯀꯩ ꯇꯧꯔꯛꯄꯗꯣ꯫ ꯑꯗꯣ ꯃꯌꯥꯝ, ꯑꯩꯅ ꯑꯩꯈꯣꯏ ꯏꯅꯦꯝꯕꯣꯛꯁꯦ ꯉꯁꯤꯗꯤ ꯏꯅꯦꯝꯕꯣꯛꯅ ꯊꯣꯡꯉꯒ ꯉꯁꯤꯗꯤ ꯑꯩ ꯆꯥꯕꯒꯤꯁꯦ ꯇꯧꯔꯒꯦꯅ ꯈꯜꯂꯦꯕꯀꯣ꯫ ꯑꯗꯣ ꯏꯅꯦꯝꯕꯣꯛꯁꯦ ꯉꯁꯤ ꯃꯁꯥ ꯈꯔ ꯅꯨꯡꯉꯥꯏꯇ꯭ꯔꯦ, ꯑꯗꯨꯗꯨꯅ ꯑꯩꯅ ꯑꯣꯏꯅ ꯑꯗꯨꯝ ꯊꯣꯡꯉꯒ ꯑꯩꯅ ꯑꯗꯨꯝ ꯄꯤꯖꯔꯅꯤ꯫ ꯍꯤꯡꯒꯣꯜꯗꯁꯨ ꯆꯠꯂꯨꯔꯦꯗꯅꯀꯣ, ꯍꯤꯡꯒꯣꯜꯗ ꯆꯠꯂꯨꯔ ꯍꯜꯂꯛꯑꯒ ꯑꯩꯈꯣꯏ ꯉꯥ ꯈꯔ ꯂꯩ, ꯍꯥꯏꯗꯤ ꯉꯥꯃꯨꯒ ꯑꯗꯨꯒꯒꯤ ꯉꯥꯀ꯭ꯔꯥ, ꯉꯥꯀ꯭ꯔꯥ, ꯉꯥꯁꯦꯞ ꯑꯉꯧꯕꯁꯨ ꯂꯩ, ꯑꯗꯨꯗꯣ ꯑꯣꯏꯅ ꯊꯣꯡꯖꯤꯜꯂꯅꯤ ꯉꯁꯤꯒꯤꯗꯤ꯫ ꯑꯗꯨꯒ ꯉꯁꯤ ꯑꯩꯒꯤ ꯃꯌꯥꯝꯅ ꯇꯧꯕ ꯍꯥꯏꯕꯨ, ꯃꯌꯥꯝꯅ ꯌꯦꯡꯍꯜꯂꯣ ꯍꯥꯏꯕꯗꯣ ꯑꯩꯅ ꯇꯧꯕꯁꯤꯡꯗꯣ, ꯑꯗꯨꯗꯣ ꯃꯊꯪ ꯃꯊꯪꯅꯦ ꯑꯩꯅ ꯎꯠꯆꯔꯛꯀꯦꯅ ꯈꯜꯂꯤꯁꯦ꯫ ꯉꯥꯗꯣ ꯁꯤꯗ ꯂꯩꯔꯦꯕꯀꯣ꯫ ꯁꯤ ꯉꯧꯕꯁꯨ ꯌꯥꯎꯔꯦ, ꯉꯔꯥꯡ ꯉꯧꯕꯁꯨ ꯌꯥꯎꯔꯦ꯫ ꯑꯗꯣ ꯑꯌꯨꯛꯇ ꯑꯩꯅ ꯉꯁꯥꯏ ꯉꯧꯕꯅꯦ꯫ ꯑꯗꯣ ꯁꯤꯁꯦ ꯑꯣꯏꯅ ꯊꯣꯡꯉꯛꯑꯒꯦ꯫ ꯍꯤꯟꯖꯥꯡ ꯁꯣꯏꯔꯛꯑꯒꯦ꯫ ꯃꯥꯡꯒꯣꯟꯗ ꯑꯣꯏꯅ ꯁꯣꯏꯔꯦꯕꯀꯣ, ꯉꯁꯤꯗꯤ ꯏꯪꯉꯦ ꯍꯥꯏꯅ꯫ ꯑꯗꯣ ꯉꯁꯥꯏꯒꯤ ꯑꯩꯅ ꯄꯨꯔꯛꯄ ꯀꯣꯂꯣꯝꯁꯦ, ꯁꯤꯁꯦ ꯃꯀꯛ ꯃꯀꯛ ꯍꯥꯞꯄꯤꯔꯒꯦ꯫ ꯉꯁꯤꯒꯤ ꯍꯤꯟꯖꯥꯡꯁꯤꯒ ꯃꯀꯛ ꯃꯀꯛ ꯑꯣꯏꯅ ꯍꯥꯞꯆꯤꯜꯂꯒꯦꯕꯀꯣ꯫ ꯑꯗꯣ ꯃꯌꯥꯝ, ꯑꯩꯁꯦ ꯆꯥꯛ ꯊꯣꯡꯕꯒꯤ ꯐꯤ ꯍꯣꯡꯗꯣꯔꯛꯑꯦꯕꯀꯣ꯫ ꯍꯣꯡꯗꯣꯔꯛꯏꯁꯤꯅ ꯀꯩꯒꯤ, ꯉꯁꯥꯏꯒꯤ ꯐꯤꯗꯣ ꯉꯥꯏꯍꯥꯛꯇ ꯅꯥꯟꯊꯩꯑꯕ꯫ ꯁꯤꯗꯤ ꯄꯨꯛꯇ ꯐꯥꯖꯤꯟꯈ꯭ꯔꯗꯤ ꯀꯩꯁꯨꯝ ꯇꯧꯗ꯭ꯔꯦꯗꯅ꯫ ꯑꯗꯨꯒꯤ ꯐꯤ ꯍꯣꯡꯗꯣꯔꯛꯑꯦ꯫ ꯍꯧꯖꯤꯛ ꯑꯩ ꯆꯥꯛ ꯊꯣꯡꯊꯔꯨꯔꯒꯦ꯫ ꯑꯗꯣ ꯃꯌꯥꯝ, ꯑꯩꯒꯤ ꯉꯁꯤꯒꯤ ꯍꯤꯟꯖꯥꯡꯁꯦ ꯖꯥꯝꯅ ꯊꯣꯡꯗꯣꯏꯅꯦꯕꯀꯣ꯫ ꯀꯩꯒꯤꯅꯣ ꯍꯥꯏꯕꯗ ꯑꯩꯈꯣꯏ ꯅꯦꯅꯦ ꯊꯤꯟꯕ ꯂꯥꯛꯑꯅꯤ, ꯑꯗꯨꯒꯤ ꯑꯩ ꯉꯥ ꯊꯣꯡꯗꯣꯛꯑꯒꯦ꯫ ꯑꯗꯣ ꯁꯤꯁꯦ ꯑꯩ ꯇꯤꯜꯍꯧ, ꯆꯅꯝ, ꯁꯤꯡ ꯍꯥꯞꯅ ꯂꯣꯏꯔꯦ꯫ ꯑꯗꯨ ꯂꯣꯏꯔꯒ ꯉꯥ ꯍꯥꯞꯄꯦ꯫ ꯑꯗꯣ ꯍꯧꯖꯤꯛ ꯃꯁꯥꯂꯥꯗꯤ ꯍꯥꯞꯇ꯭ꯔꯤꯕꯀꯣ꯫ ꯃꯌꯥꯝ ꯌꯥꯡ ꯌꯥꯡꯅ ꯎꯠꯂꯛꯑꯒꯦꯕꯀꯣ ꯉꯁꯤꯒꯤ ꯍꯤꯟꯖꯥꯡꯁꯤꯗꯤ꯫ ꯃꯔꯣꯏꯁꯤꯗꯤ ꯀꯣꯟꯅ ꯍꯥꯞꯀꯅꯤ, ꯃꯔꯣꯏꯁꯤꯕꯨꯗꯤ ꯍꯥꯞꯄꯔꯣꯏ꯫ ꯍꯥꯞꯄꯤꯔꯅꯤ꯫ ꯆꯥꯛꯁꯦ ꯉꯥꯛꯇꯪꯈꯛ ꯆꯨꯞꯁꯜꯍꯟꯕꯩ ꯃꯇꯝ ꯄꯤꯅꯦꯕꯀꯣ꯫ ꯑꯗꯨ ꯂꯣꯏꯔꯒ ꯃꯍꯤ ꯍꯥꯞꯆꯟꯗꯣꯏꯅꯤ꯫ ꯅꯦꯅꯦ꯫ ꯍꯥ? ꯂꯥꯎ, ꯂꯥꯎ꯫ ꯑꯩꯈꯣꯏ ꯏꯕꯥꯅꯤ ꯆꯥꯛ ꯆꯥꯔꯒꯦ ꯍꯥꯏꯅ ꯀꯟꯅ ꯇꯧꯔꯤ꯫ ꯂꯥꯎ, ꯂꯥꯎ꯫ ꯏꯃꯨꯡꯗ ꯂꯥꯎ꯫ ꯍꯤꯟꯖꯥꯡ ꯄꯤꯔꯛꯄꯗꯣ ꯁꯦ ꯄꯄꯥꯒꯤ, ꯁꯦ ꯕꯦꯝꯕꯦꯝꯒꯤ ꯊꯝꯕꯤꯔꯦ꯫ ꯑꯗꯨꯒ ꯁꯤꯅ ꯉꯁꯥꯏ ꯑꯩꯅ ꯁꯤꯗ ꯂꯩꯔꯦ, ꯑꯩꯅ ꯊꯣꯡꯕꯗꯣ꯫ ꯑꯗꯣ ꯃꯌꯥꯝ, ꯑꯩ ꯍꯧꯖꯤꯛ ꯆꯥꯛ ꯆꯥꯅ ꯂꯣꯏꯔꯦ꯫ ꯀꯣꯟ ꯐꯦꯡꯗꯣꯛꯎꯔꯅꯤ꯫ ꯑꯗꯣ ꯃꯌꯥꯝ, ꯏꯪꯊꯝꯊꯥꯗ ꯀꯣꯟ ꯐꯦꯡꯕꯁꯦ ꯌꯥꯝ ꯁꯥꯊꯤꯅ ꯏꯪꯉꯦ꯫ ꯑꯣ, ꯂꯣꯏꯔꯁꯨ ꯌꯥꯝ ꯏꯪꯉꯦ꯫ ꯑꯩ ꯍꯧꯖꯤꯛ ꯀ꯭ꯋꯥ ꯆꯥꯈꯤ꯫ ꯑꯩꯈꯣꯏ ꯏꯅꯦꯝꯕꯣꯛꯁꯦ ꯌꯥꯝ ꯊꯤꯅ ꯅꯥꯕ ꯅꯠꯇꯦꯕ, ꯃꯁꯥꯗꯣ ꯈꯤꯇꯪ ꯁꯣꯛꯆꯜꯂꯦ, ꯑꯗꯨꯅ ꯃꯥ ꯍꯤꯞꯄꯤꯅꯤ꯫ ꯋꯥꯊꯤ ꯉꯥꯡꯅ ꯉꯥꯡꯅꯅ, ꯋꯥꯆꯣꯏ ꯉꯥꯡꯅ ꯉꯥꯡꯅꯅ ꯃꯇꯝ ꯂꯦꯜꯂꯤ꯫ ꯑꯩ ꯀ꯭ꯋꯥ ꯆꯥꯈꯤꯒꯦ꯫ ꯉꯥꯏꯍꯥꯛ ꯂꯩꯔꯒ ꯑꯃꯨꯛ ꯂꯥꯛꯑꯒꯦ ꯃꯌꯥꯝ, ꯉꯥꯛꯇꯪ ꯋꯥꯔꯤ ꯉꯥꯡ ꯁꯨꯅꯈꯤꯒꯦ꯫ ꯑꯗꯣ ꯃꯌꯥꯝ, ꯑꯩꯈꯣꯏ ꯍꯧꯖꯤꯛ ꯏꯁꯤꯡ ꯆꯥꯏꯗꯣꯏꯅꯤ ꯅꯨꯡꯊꯤꯟꯒꯤ꯫ ꯅꯨꯡꯊꯤꯟꯒꯤ ꯁꯤꯁꯤꯅ ꯆꯥꯏꯗꯣꯏꯅꯤ꯫ ꯑꯗꯣ ꯃꯌꯥꯝ, ꯑꯩꯈꯣꯏꯒꯤ ꯀꯣꯝꯂꯥ ꯄꯥꯜꯂꯤꯕꯀꯣ, ꯑꯩꯈꯣꯏꯒꯤ ꯀꯣꯝꯂꯥꯁꯦ ꯃꯌꯥꯝꯗ ꯌꯦꯡꯍꯜꯂꯛꯀꯦ꯫ ꯁꯤꯁꯦ ꯌꯦꯡꯉꯨ ꯃꯌꯥꯝ꯫ ꯄꯥꯝꯕꯤꯁꯨ ꯄꯤꯛꯇꯅꯨ ꯄꯤꯛꯏ ꯍꯥꯏꯕ꯫ ꯄꯥꯝꯕꯤꯁꯦ ꯁꯤꯇꯪꯅꯤ꯫ ꯀꯌꯥꯝ ꯄꯥꯜꯂꯤꯅꯣ ꯌꯦꯡꯉꯨ ꯁꯤꯒꯤ ꯃꯇꯦꯛꯁꯤꯒ꯫ ꯑꯗꯣ ꯑꯩ ꯐꯖ ꯐꯖꯕ ꯈꯔ ꯍꯦꯛꯀꯦ꯫ ꯑꯩꯈꯣꯏ ꯀꯣꯝꯂꯥꯁꯦ ꯐꯖꯔꯝꯃꯤ꯫ ꯈꯔ ꯆꯥꯎꯕ ꯆꯥꯎꯕ ꯑꯅꯤꯈꯛꯁꯦ ꯍꯦꯛꯑꯒꯦ꯫ ꯑꯗꯣ ꯃꯌꯥꯝ, ꯍꯧꯖꯤꯛ ꯑꯃꯨꯛ ꯁꯟꯗꯥ ꯇꯥꯔꯦ꯫ ꯑꯗꯨꯅ ꯁꯟꯗꯥꯒꯤ ꯊꯣꯡ ꯈꯤꯛꯀꯤ ꯀꯔꯤ ꯀꯔꯥ ꯂꯣꯏꯅꯃꯛ ꯊꯤꯡꯖꯤꯜꯂꯅꯤ꯫ ꯑꯗꯨ ꯂꯣꯏꯔꯒ ꯑꯩ ꯙꯨꯞ ꯊꯥꯗꯣꯛꯑꯅꯤ꯫ ꯙꯨꯞ ꯊꯥꯡꯃꯩ ꯊꯥꯕ ꯂꯣꯏꯔꯒ ꯏꯅꯦꯝꯕꯣꯛꯀ ꯑꯩꯈꯣꯏꯕꯥꯅꯤ ꯁꯪꯒꯣꯏꯗ ꯃꯩ ꯇꯤꯛꯄꯩ ꯆꯠꯂꯦꯕꯀꯣ꯫ ꯑꯗꯨꯒ ꯄꯄꯥꯅ ꯅꯍꯥꯟꯁꯦ ꯊꯔꯣꯏ ꯂꯩꯔꯛꯑꯦꯕ꯫ ꯑꯗꯣ ꯐꯝ ꯐꯝꯅ ꯑꯗꯨꯝ ꯊꯔꯣꯏꯁꯦ ꯊꯣꯡꯗꯣꯛꯑꯁꯤ ꯍꯥꯏꯗꯅ ꯑꯩꯈꯣꯏꯕꯥꯅꯤ ꯊꯔꯣꯏ ꯊꯣꯡꯕꯒꯤꯅꯦꯕꯀꯣ ꯀꯟꯅ ꯇꯧꯅꯔꯤꯁꯦ꯫ ꯑꯗꯨꯅꯤ, ꯑꯗꯨ ꯂꯣꯏꯔꯒ ꯑꯩꯈꯣꯏ ꯆꯥꯛ ꯆꯥꯔꯦ꯫ ꯑꯗꯨ ꯂꯣꯏꯔꯒ ꯑꯗꯨꯝ ꯇꯨꯝꯃꯦ꯫ ꯑꯗꯣ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ, ꯁꯤꯌꯔ, ꯀꯣꯃꯦꯟ ꯇꯧꯕ ꯀꯥꯎꯕꯤꯔꯛꯀꯅꯨ꯫ ꯑꯗꯣ ꯕꯥꯏ ꯕꯥꯏ꯫